ꯑꯦ, ꯑꯕꯨꯡꯉꯣ, ꯑꯝꯇ ꯉꯥꯏꯈꯣ꯫ ꯅꯪ ꯑꯆꯥꯄꯣꯠꯁꯦ ꯈꯤꯇ꯫ ꯌꯥꯔꯣꯏꯌꯦ꯫ ꯑꯆꯥꯄꯣꯠꯁꯦ꯫ ꯑꯣ, ꯌꯥꯔꯣꯏꯌꯦ? ꯈꯤꯇ, ꯅꯪ ꯍꯟꯗꯛꯇꯤ ꯅꯪ ꯍꯥꯞꯇꯦ, ꯅꯪ ꯌꯣꯡ ꯂꯩꯕꯥꯛꯇ ꯉꯧꯗꯧꯕ꯫ ꯈꯤꯇ꯫ ꯍꯣꯏ, ꯑꯃ, ꯋꯥꯅ ꯍꯥꯞꯄꯦ꯫ ꯑꯁꯤ ꯈꯛꯇ ꯍꯥꯞꯄꯗꯤ ꯅꯪ꯫ ꯌꯥꯔꯦ, ꯌꯥꯔꯦ꯫ ꯆꯠꯂꯣ, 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 ꯆꯠꯂꯣ꯫ ꯑꯩ ꯆꯠꯂꯦ꯫ ꯀꯌꯥꯝ ꯀꯨꯏꯔꯒꯦ ꯉꯥꯏꯕ? ꯀꯨꯏꯔꯦꯗ, ꯁꯤꯗ ꯇꯧ꯫ ꯑꯉꯥꯡꯗꯤ ꯂꯧꯍꯧ ꯌꯦꯡꯒꯅꯤ, ꯍꯧꯖꯤꯛꯀꯤ ꯑꯉꯥꯡꯁꯦ꯫ ꯃꯥꯅꯤ꯫ ꯑꯁꯤ ꯌꯥꯎꯔꯤ꯫ ꯌꯥꯔꯦ, ꯆꯥꯔꯣ, ꯌꯥꯔꯦ꯫ ꯑꯣ, ꯌꯥꯔꯕ? ꯑꯧ, ꯑꯗꯨꯝ ꯁꯪꯉꯛꯑꯦ, ꯇꯜꯂꯦꯕ꯫ ꯀꯨꯏ ꯀꯨꯏ ꯉꯥꯏꯍꯜꯂꯦꯕ꯫ ꯅꯪ ꯅꯣꯡꯇ ꯉꯥꯏꯗꯦ꯫ ꯏꯁ! ꯀꯩ? ꯅꯨꯄꯤꯁꯦ ꯅꯨꯄꯥꯅ ꯉꯥꯏꯅꯗꯕꯤꯗ ꯅꯨꯄꯤꯅ ꯑꯣꯏꯅ ꯉꯥꯏꯒꯗ꯭ꯔꯕ? ꯑꯥꯏ, ꯍꯥ? ꯅꯨꯡꯁꯤꯅꯕ ꯍꯥꯏꯁꯤꯗꯤ ꯅꯪꯅ ꯑꯃꯨꯛ ꯉꯥꯏꯅꯤ, ꯑꯩꯅ ꯑꯃꯨꯛ ꯉꯥꯏꯅꯤ, ꯑꯗꯨꯝ ꯉꯥꯏꯅꯕ ꯌꯥꯏꯅ꯫ ꯅꯪꯒꯤꯗꯤ ꯑꯩꯅ ꯑꯗꯨꯝ ꯉꯥꯏꯍꯜꯂꯦ꯫ ꯃꯃꯥꯡꯗ ꯑꯩꯅ ꯉꯥꯏꯕ ꯌꯥꯎꯈ꯭ꯔꯕꯅꯤ, ꯑꯅꯤꯔꯛꯂ ꯀꯩꯅꯣꯝꯃ ꯌꯥꯎꯈ꯭ꯔꯕꯅꯤꯀꯣ꯫ ꯑꯩꯅ ꯁꯨꯡꯉꯥꯏ ꯉꯥꯏꯗꯕꯩ ꯃꯑꯣꯡꯅꯦꯕ ꯅꯪ ꯇꯧꯔꯤꯁꯦ, ꯅꯠꯇ꯭ꯔꯥ? ꯑꯥꯏ, ꯉꯥꯏꯗꯦ ꯍꯥꯏꯕ ꯅꯠꯇꯦꯗ, ꯆꯥꯡ ꯃꯥꯟꯅꯅ ꯉꯥꯏꯅꯕꯅ ꯐꯩꯗꯅꯀꯣ꯫ ꯅꯍꯥꯟ ꯑꯃꯨꯛꯀꯤꯗꯨꯅ ꯑꯩꯅ ꯉꯥꯏꯔꯦ, ꯉꯁꯤꯅ ꯑꯃꯨꯛ ꯅꯪꯅ ꯉꯥꯏꯔꯝꯃꯗꯤ, ꯃꯊꯪꯗ ꯑꯃꯨꯛ ꯑꯩꯅ ꯉꯥꯏꯕ, ꯑꯗꯨꯃꯥꯏꯅ ꯑꯗꯨꯝ ꯉꯥꯏꯅꯔꯗꯤ ꯅꯨꯡꯁꯤꯅꯕꯗꯣ꯫ ꯅꯪꯅ ꯍꯟꯗꯛ ꯑꯅꯤꯔꯛ ꯉꯥꯏꯔꯦꯀꯣ? ꯃꯊꯪꯒꯤꯗꯅꯦ ꯑꯩꯅ ꯑꯍꯨꯝꯂꯛꯅꯦ ꯉꯥꯏꯒꯦ ꯌꯦꯡꯉꯨ, ꯅꯪ ꯌꯦꯡꯉꯨ꯫ ꯑꯦ, ꯌꯥꯏ, ꯑꯗꯨ ꯑꯣꯏꯗꯤ꯫ ꯑꯗꯨ ꯑꯣꯏꯗꯤ, ꯃꯥꯜꯂꯦꯗ ꯅꯨꯡꯁꯤꯅꯕ꯫ ꯑꯗꯣ ꯅꯪꯁꯦ ꯄꯨꯔꯥ ꯐꯣꯇꯣꯒ ꯆꯞ ꯃꯥꯟꯅꯔꯦꯗ ꯍꯧꯖꯤꯛꯀꯥꯟꯁꯦ꯫ ꯀꯩꯅꯣ? ꯀꯩꯅꯣ ꯍꯥꯏꯁꯦ? ꯐꯣꯇꯣꯒ ꯆꯞ ꯃꯥꯟꯅꯩ꯫ ꯐꯤꯔꯣꯟꯁꯤꯕꯨ ꯁꯤꯗ ꯍꯦꯟꯅ ꯂꯩꯇꯕ꯭ꯔꯥ ꯈꯪꯗꯦ ꯃꯤ꯫ ꯑꯣ, ꯐꯤꯔꯣꯟ ꯁꯤꯟꯗꯕꯩ ꯑꯣꯏꯔꯦ꯫ ꯑꯩ ꯑꯔꯩꯕꯗꯨ ꯁꯦꯠꯄꯩ ꯋꯥꯅꯤꯗ꯫ ꯅꯪ ꯑꯍꯦꯟ ꯄꯥꯝꯃꯦ ꯅꯪ꯫ ꯑꯩ ꯀꯔꯤꯅꯣ? ꯑꯍꯦꯟꯕ ꯄꯥꯝꯃꯦ ꯅꯠꯇ꯭ꯔꯣ ꯅꯪ ꯑꯩ ꯐꯤꯔꯣꯟ ꯅꯩꯅꯔꯛꯏꯁꯦ? ꯍꯩꯃꯥ! ꯅꯠꯇꯦ, ꯅꯪꯕꯨ ꯑꯩꯅ ꯍꯥꯏꯕꯗꯤ ꯁꯤ ꯐꯨꯔꯤꯠꯁꯦ ꯑꯝꯇꯁꯨ ꯁꯤꯜꯂꯒ ꯂꯥꯛꯑꯣ ꯍꯥꯏꯕ꯫ ꯑꯌꯨꯛ ꯑꯣꯏꯔꯁꯨ, ꯅꯨꯡꯊꯤꯟ ꯑꯣꯏꯔꯁꯨ, ꯅꯨꯡꯗꯥꯡ ꯑꯣꯏꯔꯁꯨ ꯁꯤ ꯑꯗꯨꯝ ꯂꯤꯠꯂꯛꯑꯦ꯫ ꯑꯗꯨ ꯑꯍꯦꯟꯕ ꯑꯗꯣ ꯑꯩ ꯂꯩꯇꯕꯒꯤ ꯁꯨꯝ, ꯈꯤꯇꯪ ꯂꯩꯇꯕꯒꯤ ꯃꯇꯝ ꯈꯔ ꯂꯩꯕꯩ ꯋꯥꯅꯤ꯫ ꯂꯩꯔꯀꯥꯟꯗ ꯃꯌꯥꯝ ꯂꯩꯗꯧꯅꯦ꯫ ꯅꯪꯒꯤꯁꯤꯗꯤ ꯀꯩꯁꯨ ꯅꯠꯇꯕ ꯐꯤꯔꯣꯟꯒꯤ ꯁꯤꯟꯕꯒꯤ ꯁꯤꯟꯗꯕꯒꯤ ꯑꯃꯨꯛ ꯅꯩꯅꯔꯗꯤ ꯑꯍꯦꯟꯕ ꯄꯥꯝꯃꯦꯗ ꯅꯪ꯫ ꯈꯪꯉꯦ, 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 ꯅꯪ ꯑꯍꯦꯟꯕ ꯄꯥꯝꯃꯦ ꯅꯪ꯫ ꯌꯥꯔꯦ, ꯅꯪꯒꯤꯗꯣ ꯑꯍꯦꯟꯕ ꯄꯥꯝꯃꯦ꯫ ꯐꯤꯔꯣꯟꯁꯦ ꯁꯤꯟꯗꯦ ꯈꯛꯇꯪ ꯍꯥꯏꯔꯨꯕꯁꯤꯗ ꯀꯔꯤꯝ ꯍꯥꯏꯕꯁꯨ ꯅꯠꯇꯦ, ꯑꯍꯦꯟꯕ ꯄꯥꯝꯃꯦꯌꯦ꯫ ꯄ꯭ꯔꯣꯛ ꯄ꯭ꯔꯣꯛ ꯆꯥꯛꯑꯦ ꯍꯥꯏꯕ ꯑꯩꯗꯤ꯫ ꯑꯍꯦꯟꯕ ꯄꯥꯝꯗ꯭ꯔꯗꯤ ꯅꯪ ꯑꯩ ꯐꯤꯔꯣꯟꯒꯤ ꯃꯇꯥꯡꯗ ꯍꯥꯏꯒꯗ꯭ꯔꯣ? ꯑꯍꯦꯟꯕ ꯄꯥꯝꯕꯩ ꯅꯠꯇ꯭ꯔꯣ ꯅꯪ ꯑꯩ ꯐꯤꯔꯣꯟꯒꯤ ꯃꯇꯥꯡꯗ ꯍꯥꯏꯗꯦ? ꯁꯤꯜꯂꯤꯒ ꯁꯤꯟꯗꯦꯒ, ꯑꯗꯩ ꯐꯣꯇꯣꯅꯤꯒ, ꯑꯗꯒꯤ ꯑꯗꯨꯅꯤꯒ ꯖꯦꯔꯣꯛꯁꯅꯤꯒ ꯇꯧꯔꯤꯗꯣ꯫ ꯎꯏ, ꯌꯥꯔꯦ, ꯁꯦꯠꯂꯣ ꯌꯥꯔꯦ, ꯑꯗꯨꯝ ꯀꯩꯅꯣ ꯇꯧꯔꯣ ꯌꯥꯔꯦ, ꯐꯖꯔꯦ ꯑꯗꯨ, ꯌꯥꯔꯦ꯫ ꯍꯣꯏꯅꯦ, ꯑꯗꯨꯃꯥꯏꯅ ꯍꯥꯏꯔꯗꯤ ꯈꯔ ꯐꯩꯗꯅ꯫ ꯑꯩꯁꯨ ꯁꯤꯟꯅꯤꯡꯉꯤ ꯄꯣꯠꯅꯤ, ꯁꯤꯟꯕ ꯌꯥꯗꯕꯩꯅꯤ, ꯄꯩꯁꯥ ꯂꯩꯇꯅ ꯇꯧꯔꯤꯅꯤ꯫ ꯑꯗꯨ ꯁꯨꯝ ꯅꯪꯒꯤ ꯋꯥꯈꯜꯁꯤꯗꯤꯕ꯫ ꯌꯥꯔꯦ, ꯑꯩꯅꯦ ꯍꯌꯦꯡ ꯐꯨꯔꯤꯠ ꯑꯃ ꯂꯩꯔ ꯄꯣꯔꯛꯑꯒꯦ, ꯑꯗꯨ ꯁꯤꯜꯂꯣꯀꯣ, ꯑꯗꯨꯗꯤ ꯑꯍꯦꯟꯕ ꯄꯥꯝꯗ꯭ꯔꯦꯗꯅ ꯑꯩ꯫ ꯀꯔꯤ ꯃꯆꯨ ꯂꯩꯔꯛꯇꯣꯏꯅꯣ? ꯅꯪꯗꯤ ꯉꯥꯡꯁꯛ ꯉꯥꯡꯕꯒꯨꯝꯕ ꯑꯗꯨꯒꯨꯝꯕ ꯄꯛꯇꯣꯏꯅꯦ꯫ ꯍꯪꯒꯥꯝꯄꯥꯟꯒꯨꯝꯕ, ꯌꯦꯜꯂꯣꯒꯨꯝꯕ꯫ ꯌꯥꯏ꯫ ꯑꯗꯣ ꯈꯨꯗꯥꯡ ꯆꯣꯟꯕꯤ ꯑꯗꯨꯝ ꯂꯩꯔꯛꯎꯀꯣ꯫ ꯍꯥꯏꯗꯤ ꯑꯀꯛꯄꯗꯤ ꯄꯥꯝꯗꯦꯕ, ꯁꯨꯃꯥꯏꯅ ꯑꯆꯣꯟꯕ꯫ ꯑꯣ, ꯃꯨꯒꯤꯅꯤꯕ ꯈꯨꯗꯥꯡꯒꯗꯣ? ꯃꯨꯒꯤꯅꯤꯕ꯫ ꯏꯕꯣ, ꯀꯥꯏ ꯆꯠꯂꯣꯏꯅꯣ? ꯀꯥꯏ ꯆꯠꯂꯣꯏꯅꯣ? ꯑꯣ꯫ ꯉꯥꯏꯔꯝꯗꯦꯅꯦ ꯁꯦ꯫ ꯑꯩꯅꯗꯤ ꯃꯥ ꯉꯥꯏꯅꯦꯅ ꯂꯥꯛꯑꯒ ꯑꯩꯅ ꯑꯗꯨꯝ ꯉꯥꯏꯅꯦꯕ꯫ ꯂꯥꯛꯇꯦꯕ ꯁꯤ ꯇꯣ, ꯑꯗꯨꯝ ꯑꯩꯅ ꯉꯥꯏꯍꯟꯒꯅꯦꯕ, ꯑꯩꯅ ꯑꯗꯨꯝ ꯉꯥꯏꯅꯦꯕ꯫ ꯐꯣꯟ ꯇꯧꯁꯤꯟꯒꯦꯗ꯫ ꯏꯃꯥ, ꯕꯤꯖꯤ ꯂꯩꯅꯦ꯫ ꯑꯌꯥ, ꯀꯩꯅꯣ ꯃꯥꯅ ꯇꯧꯔꯤꯁꯤꯅ ꯑꯃꯨꯛ? ꯀꯅꯥꯗ ꯐꯣꯟ ꯇꯧꯔꯤꯅꯣ ꯁꯤꯕꯣ? ꯑꯩꯉꯣꯟꯗ ꯍꯦꯟꯕ ꯀꯅꯥꯅꯣ ꯃꯥ ꯋꯥꯔꯤ ꯁꯥꯟꯅꯩꯁꯤꯕꯣ? ꯇꯣ, ꯑꯁꯤ ꯅꯨꯄꯤꯁꯦ ꯑꯍꯦꯟꯕ ꯌꯥꯝ ꯄꯥꯝꯕꯅꯦꯕ ꯁꯦ꯫ ꯋꯥꯏꯇꯤꯡ ꯂꯩꯔ ꯑꯣꯛꯂꯛꯇꯦꯕ ꯁꯦ꯫ ꯍꯥꯎ, ꯀꯩꯅꯣ? ꯀꯩꯅꯣ? ꯑꯩ ꯉꯥꯏꯍꯜꯂꯤꯁꯤ ꯀꯔꯤꯅꯣ? ꯅꯪꯅ ꯉꯥꯏꯅꯦꯅ ꯍꯥꯏꯅꯔꯒ ꯅꯨꯡꯇꯤꯒꯤ ꯑꯗꯨꯝ ꯑꯩꯅ ꯉꯥꯏꯍꯟꯕ, ꯑꯗꯨꯝ ꯎꯅꯕ ꯈꯨꯗꯤꯡꯒꯤ ꯑꯗꯨꯝ ꯉꯥꯏꯍꯜꯂꯤꯁꯤ ꯀꯩꯒꯤꯅꯣ ꯅꯪ? ꯅꯪ ꯑꯍꯦꯟꯕ ꯀꯌꯥꯝ ꯄꯥꯝꯒꯦ ꯅꯪ? ꯍꯥ? ꯅꯪꯒꯤꯗꯣ ꯑꯍꯦꯟꯕ ꯄꯥꯝꯕꯅꯦ ꯑꯩ ꯈꯪꯉꯦꯕ ꯅꯪ꯫ ꯑꯗꯨꯝ ꯑꯩꯅ ꯉꯥꯏꯍꯟꯕꯩ ꯑꯗꯩ ꯐꯣꯟ ꯇꯧꯔꯦ, ꯋꯥꯏꯇꯤꯡ ꯂꯩ, ꯑꯗꯩ ꯐꯣꯟ ꯑꯃꯨꯛ ꯕꯤꯖꯤ ꯑꯃꯨꯛ ꯂꯩ꯫ ꯅꯪ ꯑꯇꯣꯞꯄ ꯃꯤꯗ ꯋꯥꯔꯤ ꯁꯥꯟꯅꯩ ꯅꯠꯇ꯭ꯔ ꯅꯪ? ꯅꯪ ꯇꯧꯔꯤ ꯅꯠꯇ꯭ꯔꯕ? ꯐꯩ, ꯐꯩ, ꯐꯩ꯫ ꯅꯪ ꯐꯩꯌꯦꯕ, ꯅꯪ ꯑꯍꯦꯟꯕ ꯄꯥꯝꯕ꯫ ꯍꯥ? ꯂꯥꯛꯑꯣ, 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 ꯄꯨꯂꯞ ꯂꯥꯛꯑꯣ꯫ ꯆꯞ ꯆꯥꯅ ꯉꯥꯡꯅꯅꯤ ꯅꯪ꯫ ꯀꯔꯤ ꯅꯨꯄꯥꯅꯣ ꯈꯪꯗꯦꯕ, ꯃꯀꯣꯛ ꯆꯥꯛꯄ꯭ꯔꯥ ꯈꯪꯗꯦꯕ, ꯀꯅꯥꯝꯇ ꯐꯣꯟ ꯇꯧꯔꯛꯄ ꯌꯥꯗꯦꯕ ꯑꯩꯉꯣꯟꯗ꯫ ꯏꯁ, ꯌꯦꯡꯉꯨꯍꯦ, ꯅꯨꯡꯁꯤꯔꯤꯕ꯭ꯔꯥ ꯌꯦꯡꯉꯨ ꯁꯛꯇꯥꯁꯦ꯫ ꯅꯨꯄꯤꯅꯦꯅ ꯄꯤꯛꯅ ꯄꯤꯛꯂꯤꯕ, ꯃꯆꯤꯟꯅ ꯀꯜꯂꯤꯕ꯫ ꯀꯩꯅꯣ? ꯑꯩꯉꯣꯟꯗ ꯀꯅꯥꯝ ꯐꯣꯟ ꯇꯧꯔꯛꯄ ꯌꯥꯗꯕ꯭ꯔꯥꯕ? ꯌꯥꯗꯦ, ꯌꯥꯗꯦ꯫ ꯀꯅꯥꯅꯣ ꯈꯪꯕ꯭ꯔꯥ ꯐꯣꯟ ꯇꯧꯔꯛꯏꯗꯣ? ꯈꯪꯗꯦ, ꯑꯍꯦꯟꯕ ꯑꯃ ꯅꯠꯇ꯭ꯔ ꯅꯪ? ꯁꯤꯗ ꯊꯣꯛꯀꯦꯅꯅꯦ, ꯑꯩꯈꯣꯏ ꯃꯥꯗꯅꯦ ꯑꯩ ꯗꯨꯀꯥꯟ ꯊꯣꯛꯀꯦꯅꯅꯦ ꯍꯥꯏꯖꯟꯅꯔꯝꯃꯤꯕ꯫ ꯑꯗꯣ ꯑꯩꯁꯨ ꯆꯠꯂꯣ, ꯊꯥꯖꯗꯦ ꯑꯩ, ꯑꯩꯅ ꯎꯗ꯭ꯔꯣ ꯑꯗꯣ? ꯅꯪꯅ ꯑꯍꯦꯟꯕ ꯄꯥꯝꯕ, ꯑꯗꯨꯃꯥꯏ ꯑꯍꯦꯟꯕ ꯄꯥꯝꯕ꯫ ꯍꯧꯖꯤꯛ ꯌꯦꯡꯅꯔ ꯂꯨꯄꯥ 500 500 ꯊꯥꯅꯗꯣꯔꯦꯁꯦ, ꯑꯩꯈꯣꯏ ꯃꯥ ꯍꯦꯛ ꯑꯣꯏꯔꯝꯃꯗꯤ꯫ ꯌꯦꯡꯅꯁꯤꯅꯦ꯫ ꯅꯪ ꯑꯍꯦꯟꯕ ꯄꯥꯝꯕ꯫ ꯁꯤ ꯅꯝꯕꯔꯁꯦ ꯌꯦꯡꯉꯨ꯫ ꯁꯤ ꯑꯩꯈꯣꯏ ꯃꯥ ꯅꯠꯇꯕ꯭ꯔꯣ? ꯅꯪꯅ ꯅꯣꯏ ꯑꯣꯏꯔꯝꯃꯅꯤꯅꯦ꯫ ꯃꯃꯥꯅ ꯁꯦꯚ ꯇꯧꯁꯤꯜꯂꯝꯃꯗꯤ? ꯅꯝꯕꯔꯁꯤ ꯌꯦꯡꯉꯨ, ꯅꯪꯉꯣꯟꯗ ꯅꯝꯕꯔ ꯌꯥꯎꯔꯤꯗꯨꯗꯤ꯫ ꯀꯩꯒꯤꯅꯣꯕ ꯅꯪꯅ ꯑꯍꯦꯟꯕ ꯄꯥꯝꯕ, ꯑꯍꯦꯟꯕ ꯄꯥꯝꯕ ꯑꯗꯨꯝ ꯍꯥꯏꯁꯤꯕꯣ? ꯌꯦꯡꯉꯨ, ꯌꯦꯡꯉꯨ, ꯌꯦꯡꯉꯨ꯫ ꯑꯣꯏꯔꯝꯃꯅꯤ꯫ ꯑꯧ꯫ ꯑꯣꯏꯔꯝꯃꯅꯤ꯫ ꯍꯣꯏꯅꯦ, ꯑꯗꯨ ꯑꯣꯏꯗꯤ ꯌꯥꯏ꯫ ꯑꯗꯨ ꯃꯑꯣꯡꯗꯣ ꯃꯥꯜꯂꯛꯑꯦ ꯍꯥꯏꯕꯅꯤꯗ꯫ ꯑꯗꯨ ꯉꯥꯏꯔꯝꯅꯤ ꯍꯥꯏꯁꯨ ꯉꯥꯏꯔꯝꯗꯕ, ꯑꯗꯒꯤ ꯑꯃ ꯇꯧꯅꯤ ꯍꯥꯏꯔꯦ꯫ ꯑꯗꯨ ꯅꯪꯅ ꯉꯥꯏꯔꯝꯅꯤ, ꯉꯁꯤ ꯅꯪꯅ ꯉꯥꯏꯕ ꯅꯨꯃꯤꯠ ꯇꯥꯕ ꯅꯠꯇ꯭ꯔꯣ? ꯑꯗꯨ ꯑꯩꯅ ꯉꯥꯏꯕ ꯅꯨꯃꯤꯠ ꯇꯥꯕꯗꯣ ꯑꯩ ꯑꯁꯣꯝꯗꯅꯦ ꯉꯥꯏ ꯂꯩꯔꯨꯔꯤꯁꯦ, ꯈꯪꯕ꯭ꯔꯥ? ꯅꯪꯗꯤ ꯀꯔꯣꯝꯗ ꯉꯥꯏꯔꯨꯔꯤꯕ? ꯁꯤ ꯎꯅꯐꯝꯗ ꯉꯥꯏꯗꯗꯅ ꯑꯁꯣꯝꯗ ꯉꯥꯏꯕ ꯑꯩ꯫ ꯆꯠꯂꯣ ꯑꯥꯗ, ꯇꯥꯏꯅꯤꯡꯗꯦ, ꯆꯠꯂꯣ꯫ ꯏꯁ, ꯇꯥꯅꯤꯡꯗꯦꯅꯦ, ꯌꯦꯡꯉꯨꯅꯦ꯫ ꯑꯍꯦꯟꯕ ꯑꯗꯨꯝ ꯄꯥꯝꯕ, ꯑꯍꯦꯟꯕ ꯑꯗꯨꯝ ꯄꯥꯝꯕ ꯅꯨꯄꯤꯅꯦꯅ꯫ ꯍꯣꯏ, ꯑꯍꯦꯟꯕ, ꯅꯪ ꯑꯍꯦꯟꯕ, ꯑꯍꯦꯟꯕ, ꯑꯍꯦꯟꯕ꯫ ꯁꯝꯒ ꯐꯣꯏ, ꯁꯝꯒ ꯐꯣꯏꯒꯦ꯫ ꯁꯤ, ꯁꯤ, ꯈꯪꯕ꯭ꯔꯥ? ꯈꯪꯕ꯭ꯔꯥ? ꯃꯥ, ꯅꯪꯗꯤ ꯍꯤꯡꯆꯥꯕꯩ ꯇꯥꯏꯞ ꯇꯧꯋꯤꯗꯅ ꯅꯪꯗꯤ꯫ ꯅꯪ ꯐꯣꯏꯔꯤꯗꯨꯗꯤ꯫ ꯀꯩ, ꯅꯪꯅ ꯑꯩꯉꯣꯟꯗ ꯈꯠꯅ ꯍꯧꯔꯛꯑꯒ ꯑꯍꯦꯟꯕ ꯄꯥꯝꯕ, ꯄꯥꯝꯕ ꯍꯥꯏꯒ? ꯑꯍꯦꯟꯕꯗꯨꯗꯤ ꯅꯪ ꯑꯩ ꯍꯥꯠꯇꯣꯛꯑꯅ ꯑꯍꯦꯟꯕ ꯑꯝꯗ ꯆꯠꯀꯦ꯫ ꯅꯪ ꯍꯥꯠꯇꯣꯛꯀꯦ ꯁꯤꯅꯦ ꯅꯪ ꯁꯤꯗ ꯈꯜꯂꯤꯁꯤꯅ꯫ ꯁꯝ ꯐꯣꯏ ꯆꯤꯡꯊꯩ ꯅꯠꯇ꯭ꯔꯣ ꯅꯪ? ꯑꯩ ꯁꯤꯗ ꯇꯥꯔ ꯁꯤꯗꯤ ꯅꯪ꯫ ꯅꯪ ꯇꯥꯔ ꯁꯤꯔꯝꯃꯗꯤꯅꯦ ꯀꯔ ꯄꯦꯟꯗꯧꯕ꯫ ꯑꯍꯦꯟꯕꯗ ꯆꯠꯀꯦ ꯈꯜꯂꯤꯔ ꯅꯪ? ꯁꯣꯝꯗ ꯑꯍꯦꯟꯕꯅꯦ꯫ ꯅꯪ ꯂꯩꯍꯧꯔꯣ ꯅꯪ꯫ ꯆꯠꯂꯦ꯫ ꯍꯣꯏ, ꯁꯤ ꯆꯠꯂꯦ, ꯁꯨ꯫ ꯆꯠꯂꯦ ꯅꯪ꯫ ꯆꯠꯇꯤ ꯆꯠꯈꯤꯗꯣꯏꯔꯣ ꯁꯤꯕꯣ? ꯏꯁ, ꯆꯠꯈꯤꯗꯣꯏ ꯖꯥꯠꯂꯣ ꯁꯤꯕꯣ ꯑꯁꯦꯡꯕꯩ? ꯅꯠꯇꯦꯗ, ꯑꯩꯅ ꯍꯥꯏꯗꯤ, ꯅꯪꯅ ꯉꯥꯏꯔꯝꯃꯗꯤ ꯁꯤ ꯈꯠꯅꯈꯤꯗ꯭ꯔꯕ? ꯑꯗꯨ ꯌꯥꯔꯦ, ꯍꯌꯦꯡꯗꯩ ꯉꯥꯏꯔꯒꯦ꯫ ꯑꯣ, ꯍꯣꯏꯅꯦ꯫ ꯅꯣꯡꯃ ꯅꯣꯡꯃ ꯉꯥꯏꯅꯁꯦ ꯍꯥꯏꯔ ꯑꯩꯅ ꯑꯗꯨꯝ ꯉꯥꯏꯍꯜꯂꯦ, ꯑꯩꯅ ꯑꯗꯨꯝ ꯉꯥꯏꯍꯜꯂꯦ꯫ ꯑꯗꯨꯗꯤ ꯑꯗꯨ ꯅꯪꯒꯤꯅꯦ, ꯑꯍꯦꯟꯕ ꯄꯥꯝꯃꯦꯕ ꯋꯥꯗꯣ ꯁꯨꯡꯍꯥꯏ ꯍꯥꯏꯔꯛꯀꯅꯨꯀꯣ, ꯑꯩ ꯈꯣꯏꯗꯧ ꯌꯥꯝ ꯁꯥꯎꯒꯠꯂꯤꯀꯣ ꯑꯩ꯫ ꯃꯥꯟꯕ, ꯅꯪ ꯆꯥꯛꯑꯦꯕ ꯑꯩ꯫ ꯃꯑꯣꯡꯗꯣ ꯃꯥꯟꯕ꯫ ꯏꯁ꯫ ꯅꯪ ꯉꯁꯤꯗꯤ ꯄꯜꯂꯔꯣꯏꯗ꯭ꯔꯣ? ꯐꯣꯇꯣꯅꯦꯒ ꯀꯩꯅꯦꯒ꯫ ꯁꯤꯁꯨ ꯑꯗꯣ꯫ ꯑꯗꯣ ꯑꯩꯅ ꯍꯥꯏꯗ꯭ꯔꯤꯉꯩꯗꯤ ꯅꯁꯥꯅ ꯈꯪꯗꯕ꯭ꯔꯥꯕ? ꯅꯪ ꯁꯤ ꯗ꯭ꯔꯦꯁꯁꯤꯗ ꯑꯩ ꯁꯨꯡꯍꯦꯟ ꯍꯦꯟꯗ꯭ꯔꯤꯁꯤꯕꯣ, ꯁꯤꯗ ꯐꯣꯇꯣꯅꯦ ꯈꯪꯉꯦ ꯍꯥꯏꯔꯤꯁꯦ꯫ ꯑꯩꯁꯨ꯫ ꯑꯗꯣ ꯁꯤ ꯂꯩꯇꯕꯒꯤ ꯁꯨꯝ ꯁꯦꯠꯄꯩ ꯋꯥꯅꯤ꯫ ꯂꯩꯔꯛꯈꯤꯅꯤ ꯀꯩꯅꯣ, ꯑꯩꯁꯨ ꯍꯣꯠꯅꯔꯤ꯫ ꯑꯗꯣ ꯅꯪ ꯑꯍꯦꯟꯕ ꯄꯥꯝꯗꯅ ꯑꯗꯨꯝ ꯉꯥꯛ ꯂꯩꯔꯦ ꯈꯠꯅꯕ ꯍꯧꯕ, ꯉꯥꯛ ꯂꯩꯔꯦ ꯈꯠꯅꯕ ꯍꯧꯕ꯫ ꯑꯍꯦꯟꯕ ꯄꯥꯝꯕꯩ ꯃꯑꯣꯡ ꯅꯠꯇ꯭ꯔꯣ ꯑꯗꯣ? ꯑꯦ, ꯈꯠꯅꯕꯁꯤꯅ ꯃꯥꯅ ꯑꯩꯉꯣꯟꯗ ꯍꯧꯔꯒ ꯑꯩꯅ ꯍꯧꯋꯦꯅꯦ꯫ ꯑꯣꯏ, ꯅꯪꯅ ꯍꯧꯔꯤ ꯅꯠꯇ꯭ꯔꯣ ꯍꯧꯖꯤꯛꯀꯤꯗꯣ? ꯋꯥꯉꯥꯡ ꯈꯨꯗꯤꯡꯒꯤ ꯑꯗꯨꯝ ꯑꯍꯦꯟꯕ ꯄꯥꯝꯕ, ꯑꯍꯦꯟꯕ ꯄꯥꯝꯕ ꯍꯥꯏꯁꯦ ꯀꯩꯒꯤꯅꯣꯃꯦ? ꯄꯥꯝꯗꯕ꯭ꯔꯣ? ꯄꯥꯝꯗꯦ꯫ ꯌꯥꯔꯦ, ꯑꯩ ꯉꯁꯤꯗꯤ ꯆꯪꯉꯒꯦ꯫ ꯆꯠꯂꯣ ꯅꯪꯁꯨ꯫ ꯍꯣꯏ, ꯅꯪ ꯍꯥꯟꯅ ꯆꯪꯉꯣ꯫ ꯍꯣꯏ, ꯆꯠꯂꯒꯦꯀꯣ꯫ ꯁꯣꯅꯣ ꯆꯨꯕ꯭ꯔꯥ ꯈꯪꯗꯦ꯫ ꯉꯥꯏꯈꯣ ꯃꯦ꯫ ꯅꯪ ꯑꯍꯦꯟꯕ ꯄꯥꯝꯃꯤ ꯅꯠꯇ꯭ꯔꯣ ꯅꯪ? ꯑꯃꯨꯛ ꯍꯥꯏꯔꯛꯑꯦꯅꯦ꯫ ꯑꯍꯦꯟꯕ ꯄꯥꯝꯃꯤ ꯅꯠꯇ꯭ꯔꯣ ꯅꯪ ꯇꯧꯔꯤꯁꯦ? ꯅꯪ ꯑꯍꯦꯟꯕ ꯄꯥꯝꯃꯦꯗꯣ ꯍꯥꯏꯔꯛꯀꯅꯨꯗ ꯅꯪ꯫ ꯑꯍꯦꯟꯕ ꯄꯥꯝꯗꯅꯕ ꯍꯧꯖꯤꯛ ꯇꯧꯔꯤꯁꯤꯕ꯫ ꯀꯩꯗꯧꯔꯕ? ꯑꯩꯅ ꯑꯍꯦꯟꯕ ꯄꯥꯝꯕ ꯑꯝꯇ ꯑꯣ, ꯍꯧꯖꯤꯛ ꯑꯩꯈꯣꯏꯒꯤ ꯃꯥꯡꯗ ꯆꯠꯈꯤꯕ ꯅꯨꯄꯥꯗꯣ ꯅꯪꯅ ꯇꯥꯟꯅꯔ ꯌꯦꯡꯉꯤꯗꯣ ꯑꯍꯦꯟꯕ ꯄꯥꯝꯕꯩ ꯅꯠꯇ꯭ꯔꯣ ꯅꯪ? ꯃꯤꯠꯃꯥꯡꯁꯤꯗ ꯆꯠꯄ ꯅꯨꯄꯥꯗꯨꯗꯤ ꯆꯨꯝꯅ ꯌꯦꯡꯕꯁꯤꯗ ꯃꯤꯠ ꯆꯥꯟꯅꯔꯨꯕꯗꯣ ꯑꯩꯅꯔ ꯍꯥꯏꯕꯅꯤꯗ꯫ ꯃꯤꯠꯃꯥꯡꯗ ꯅꯨꯄꯤ ꯃꯌꯥꯝ ꯆꯠꯈꯤ, ꯑꯩ ꯅꯣꯡꯇ ꯁꯨꯃꯥꯏꯅ ꯌꯦꯡꯕ꯭ꯔꯣ? ꯑꯩꯒꯤ ꯃꯥꯡꯗ ꯅꯨꯄꯤ ꯆꯠꯄꯗ ꯑꯩ ꯌꯦꯡꯕ꯭ꯔꯕ? ꯅꯪꯗꯤ ꯅꯨꯄꯥ ꯆꯠꯄꯗꯨꯗ ꯅꯪ ꯌꯦꯡꯕ ꯅꯠꯇ꯭ꯔꯕ ꯅꯪ? ꯑꯩꯁꯦ ꯁꯨꯃꯥꯏꯅ ꯇꯧꯔ ꯌꯦꯡꯈ꯭ꯔꯕ ꯑꯩꯁꯦ? ꯌꯦꯡꯉꯦ, ꯅꯪ ꯌꯦꯡꯉꯦ꯫ ꯍꯩꯔꯦꯅꯦ, ꯅꯪ ꯃꯉꯥꯏꯔꯤꯅꯤꯗ꯫ ꯑꯌꯥ, ꯍꯧꯖꯤꯛꯇ ꯃꯥꯅ ꯌꯦꯡꯉꯤꯗꯣ꯫ ꯂꯝꯕꯤꯁꯤꯗ ꯆꯠꯄꯁꯤꯗ ꯃꯤꯠꯁꯦ ꯎꯏꯔꯒ ꯆꯠꯂꯗꯤ ꯇꯨꯔꯒ꯫ ꯋꯥ, ꯆꯠꯇꯣꯏꯕ, ꯆꯠꯇꯣꯏꯕ꯫ ꯅꯨꯄꯥ ꯂꯥꯛꯂꯗꯤꯅꯦ, ꯂꯝꯕꯤꯗ ꯑꯩ ꯌꯥꯎꯔꯗꯤꯅꯦ, ꯎꯏꯔꯒ ꯆꯠꯇꯧꯕ ꯑꯩ ꯅꯥꯛꯇ ꯆꯠꯀꯗꯧꯕ꯫ ꯅꯪꯁꯤꯗꯤ ꯀꯩꯅꯣꯝꯅꯤꯅ ꯅꯪꯗꯤ꯫ ꯀꯩꯅꯣꯝꯅꯦ, ꯑꯩꯗꯤ ꯀꯩꯅꯣꯝꯅꯦ꯫ ꯅꯪ ꯑꯍꯦꯟꯕ ꯄꯥꯝꯃꯤ ꯅꯠꯇ꯭ꯔꯣ ꯅꯪ? ꯅꯪ ꯑꯩ ꯅꯪꯅ ꯗ꯭ꯔꯦꯁ ꯁꯤꯜꯂꯦ ꯁꯤꯟꯗꯦ ꯇꯧꯔ ꯅꯪ ꯑꯍꯦꯟꯕ ꯄꯥꯝꯃꯤ ꯅꯠꯇ꯭ꯔꯕ ꯅꯪ? ꯁꯤꯟꯁꯨ ꯁꯤꯟꯗꯕ ꯀꯨꯏꯔꯦ ꯍꯥꯏꯕ ꯅꯪ ꯁꯤ ꯐꯤꯔꯣꯟꯁꯦ ꯇꯨꯝꯕꯁꯨ ꯆꯥꯕꯁꯨ ꯔꯦꯇꯤꯟ ꯆꯪꯕꯁꯨ ꯁꯦꯠꯂꯝꯒꯅꯤ ꯂꯣꯏꯅ꯫ ꯁꯤꯜꯂꯛꯈꯤꯗꯣꯏꯅꯦ, ꯁꯤꯜꯂꯛꯈꯤꯗꯣꯏ꯫ ꯅꯪ ꯑꯩ ꯑꯃ ꯑꯣꯏꯕꯩꯗꯤꯅꯦ ꯅꯪꯅꯦ ꯀꯣꯏꯅꯕꯤꯕꯅꯤꯀꯣ꯫ ꯑꯇꯣꯞꯄ ꯑꯃ ꯑꯣꯏꯕ ꯇꯥꯔꯗꯤ ꯀꯥꯏꯅ ꯅꯨꯄꯥ ꯑꯃ ꯀꯣꯏꯅꯒꯗꯝ꯫ ꯑꯇꯣꯞꯄ ꯑꯃ ꯑꯣꯏꯔꯗꯤ ꯅꯨꯄꯥ ꯀꯣꯏꯅꯔꯗꯧꯅꯦꯕ꯫ ꯇꯣ, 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 ꯍꯧꯔꯦ ꯇꯣ꯫ ꯅꯪꯒꯤ ꯋꯥꯈꯟꯗꯣ ꯑꯍꯦꯟꯕ ꯄꯥꯝꯃꯦ ꯍꯥꯏꯁꯦ ꯑꯗꯨꯝ ꯇꯥꯏ ꯇꯣ꯫ ꯑꯇꯣꯞꯄ ꯑꯣꯏꯔꯗꯤ ꯑꯇꯣꯞꯄ ꯁꯤꯜꯂꯗꯕꯅꯤ, ꯀꯣꯏꯅꯔꯗꯕꯅꯦ ꯑꯗꯣ꯫ ꯑꯍꯦꯟꯕ ꯄꯥꯝꯃꯦ ꯑꯗꯣ꯫ ꯊꯥꯡꯉꯩ ꯁꯦꯡꯅꯃꯛ ꯇꯥꯛꯑꯕꯅꯦ ꯑꯗꯣ꯫ ꯅꯪ ꯌꯥꯝ ꯍꯧꯔꯦ ꯅꯪ꯫ ꯍꯧꯕ ꯅꯠꯇꯦ꯫ ꯅꯪ ꯑꯍꯦꯟꯕ ꯄꯥꯝꯕ ꯄꯥꯝꯃꯦ ꯍꯥꯏꯕꯅꯦ꯫ ꯌꯥꯝ ꯍꯧꯔꯦ꯫ ꯄꯥꯝꯃꯤꯗꯨꯗꯤ ꯅꯪ꯫ ꯅꯪ ꯌꯥꯝ ꯍꯧꯔꯦ ꯅꯪ꯫ ꯍꯧꯔꯦ, ꯍꯧꯔꯦ, ꯑꯩꯈꯣꯏꯗꯤ ꯍꯧꯔꯦ꯫ ꯑꯍꯦꯟꯕ ꯄꯥꯝꯃꯗꯤ ꯄꯥꯝꯃꯦ, ꯍꯧꯔꯦ꯫ ꯏꯕꯨꯡꯉꯣ ꯐꯣꯇꯣ, ꯅꯪ ꯉꯁꯤꯗꯩ ꯇꯣꯛꯅꯔꯅꯤ ꯑꯩꯒ꯫ ꯏꯕꯦꯝꯃ ꯚꯤꯗꯤꯑꯣ, ꯑꯣ, ꯇꯣꯛꯅꯕꯤꯔꯣ ꯉꯁꯤꯗꯒꯤ꯫ ꯑꯍꯦꯟꯕ ꯄꯥꯝꯕꯤ꯫ ꯆꯠꯄꯤꯔꯣ, ꯑꯍꯦꯟꯕꯗ ꯆꯠꯄꯤꯔꯣ꯫ ꯀꯦꯠꯂꯤ꯫ ꯑꯣ꯫ ꯑꯩꯈꯣꯏꯗꯤꯅꯦ ꯉꯁꯤꯗꯒꯤ ꯐꯣꯇꯣ ꯅꯠꯇꯕꯅꯦ, ꯚꯤꯗꯤꯑꯣ ꯅꯪꯁꯦ꯫ ꯑꯣ, ꯆꯠꯄꯤꯔꯣ, ꯆꯠꯄꯤꯔꯣ, ꯚꯤꯗꯤꯑꯣꯗ ꯆꯠꯄꯤꯔꯣ꯫ ꯑꯩꯈꯣꯏꯗꯤ ꯆꯠꯂꯅꯤꯌꯦ, ꯑꯩꯈꯣꯏꯗꯤ ꯐꯣꯇꯣꯅꯤꯅ ꯌꯥꯔꯦ꯫ ꯆꯠꯂꯣ, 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 ꯄꯤꯔꯣ꯫ ꯀꯔꯤꯕ? ꯕ꯭ꯂꯣꯛ, ꯕ꯭ꯂꯣꯛ, ꯕ꯭ꯂꯣꯛ ꯄꯤꯗꯣꯏꯕ ꯅꯪꯁꯦ? ꯆꯠꯂꯣ, ꯆꯠꯂꯣ꯫ ꯅꯦ! ꯂꯩꯍꯧꯔꯣ꯫ ꯄꯤꯔꯣ, ꯆꯠꯄꯤꯔꯣ, ꯐꯣꯇꯣ, ꯑꯣ, ꯚꯤꯗꯤꯑꯣꯗ ꯉꯥꯎꯕꯤꯔꯣ꯫ 4Kꯗ ꯇꯧꯔꯛꯀꯦ ꯌꯦꯡꯉꯣ ꯅꯪ ꯍꯟꯗꯛꯇꯤ꯫ ꯍꯟꯗꯛ ꯑꯩꯅ ꯑꯣꯏꯔꯛꯄ ꯚꯤꯗꯤꯑꯣꯗꯣ HDꯒ ꯅꯠꯇꯦ, 4K, 4Kꯗ ꯇꯧꯔꯛꯀꯦ ꯌꯦꯡꯉꯣ꯫ ꯑꯍꯦꯟꯕ ꯄꯥꯝꯕꯤ꯫ ꯑꯣ, ꯑꯍꯦꯟꯕ ꯄꯥꯝꯕꯤ꯫ ꯑꯣ, ꯚꯤꯗꯤꯑꯣꯗ ꯉꯥꯎꯕꯤ꯫ ꯚꯤꯗꯤꯑꯣ ꯄꯥꯝꯕꯤ꯫ ꯐꯣꯇꯣ ꯑꯩꯕꯨ ꯎꯁꯤꯠꯇꯗꯅ ꯃꯥ꯫ ꯑꯩꯕꯨ ꯋꯥꯔꯦ ꯐꯣꯇꯣ, photo. A few years later. ꯃꯥꯟꯈ꯭ꯔꯦꯗ꯫ ꯅꯠꯇ꯭ꯔꯅꯦ? ꯃꯥꯅꯤꯗ꯫ ꯁꯤ ꯀꯌꯥ ꯀꯌꯥꯅꯣ? 20 20ꯅꯦ, ꯑꯗꯨ ꯂꯧꯕ꯭ꯔꯣ? ꯐꯖꯕ ꯑꯝꯇ ꯈꯟꯒꯦꯀꯣ꯫ ꯈꯜꯂꯨ, ꯈꯜꯂꯨ꯫ ꯌꯦꯡꯒꯦ ꯂꯥꯛ꯫ ꯁꯤꯁꯨ ꯄꯨꯔꯕꯅꯤꯗ꯫ ꯁꯦ, ꯁꯦ, ꯁꯦ꯫ ꯅꯪꯒꯤꯁꯤꯗ ꯀꯩꯗꯧꯔꯤꯕ? ꯑꯍꯦꯟꯕ ꯊꯤꯕꯗ ꯍꯦꯟꯗꯣꯛꯇꯅ ꯄꯣꯠꯐꯝ ꯐꯝꯃꯒ ꯅꯪꯁꯦ ꯑꯃꯨꯛ ꯑꯍꯦꯟꯕ ꯊꯤꯔꯤꯅꯦꯕ ꯅꯠꯇ꯭ꯔꯥ? ꯆꯨꯝꯅ ꯁꯨꯝ ꯂꯩꯁꯥꯕꯤ ꯑꯣꯏꯔꯒ ꯄꯣꯠꯐꯝ, ꯑꯍꯦꯟꯕ ꯊꯤꯕꯗ ꯍꯦꯟꯗꯣꯛꯇꯅ ꯍꯧꯖꯤꯛꯁꯤꯅ ꯄꯩꯁꯥ ꯄꯥꯏꯕ ꯅꯨꯄꯥ ꯑꯃꯨꯛ ꯊꯤꯅꯕ ꯄꯣꯠꯐꯝ ꯐꯝꯃꯤꯅꯦꯕ ꯁꯣꯔꯣꯛꯁꯤꯗ꯫ ꯅꯪꯒꯤ ꯑꯗꯨꯒꯤ ꯋꯥꯉꯥꯡ ꯁꯉꯥꯡꯗꯣ ꯍꯧꯖꯤꯛꯇꯤ ꯇꯧꯔꯛꯑꯅꯨ꯫ ꯍꯧꯖꯤꯛꯇꯤ ꯑꯩ ꯌꯨꯝ ꯄꯥꯜꯂꯕꯅꯦ꯫ ꯑꯣ, ꯑꯍꯦꯟꯕ ꯊꯤꯕꯗ ꯍꯦꯟꯗꯣꯛꯇꯅ ꯅꯪꯁꯦ ꯅꯨꯄꯥ ꯃꯇꯤꯛ ꯆꯥꯕ ꯚꯤꯗꯤꯑꯣ ꯃꯥꯟꯕ ꯅꯨꯄꯥꯗ ꯑꯃꯨꯛ ꯊꯤꯔꯒ ꯃꯌꯨꯝ ꯄꯥꯟꯊꯣꯛꯑꯝꯃꯤꯕ? ꯍꯥ? ꯑꯗꯣ ꯑꯍꯦꯟꯕ ꯄꯥꯝꯗꯦ ꯍꯥꯏꯒꯦꯔꯣ ꯅꯪ? ꯑꯩꯅ ꯌꯨꯝ ꯄꯥꯜꯂꯤꯁꯦ, ꯑꯩꯁꯦ ꯑꯍꯦꯟꯕ ꯄꯥꯝꯗꯦꯁꯦ ꯈꯪꯍꯟꯒꯦꯅꯅꯦ꯫ ꯑꯣ, ꯅꯪꯅ ꯑꯍꯦꯟꯕ ꯅꯨꯄꯥ ꯃꯇꯤꯛ ꯆꯥꯕ ꯊꯤꯔꯒ ꯅꯌꯨꯝ ꯄꯥꯟꯊꯣꯛꯑꯒ ꯑꯍꯦꯟꯕ ꯄꯥꯝꯗꯦ ꯈꯪꯍꯟꯒꯦ ꯀꯥꯏꯅ ꯌꯨꯝ ꯄꯥꯜꯂꯤꯅꯤ ꯀꯥꯏ꯫ ꯉꯝꯅ ꯉꯝꯅ ꯈꯨꯝꯃꯛꯄꯗꯣ ꯇꯧꯔꯛꯀꯅꯨꯅꯦ꯫ ꯅꯨꯡꯁꯥꯁꯤꯁꯨ ꯁꯥꯏ ꯍꯥꯏ꯫ ꯑꯍꯦꯟꯕ ꯄꯥꯝꯗꯅ ꯅꯌꯨꯝ ꯄꯥꯜꯂꯤꯕ ꯅꯪꯅ ꯑꯍꯦꯟꯕ ꯄꯥꯝꯗꯦ ꯍꯥꯏꯁꯤ ꯀꯩꯅꯣ ꯍꯥꯏꯕꯅꯤꯗ꯫ ꯑꯗꯩ ꯑꯩꯁꯦ ꯅꯪ ꯑꯄꯪꯕ ꯁꯤꯔꯕ? ꯅꯪꯒꯤ ꯑꯍꯦꯟꯕ ꯄꯥꯝꯃꯦ ꯍꯥꯏꯕ ꯋꯥꯍꯩꯗꯣ ꯁꯨꯡꯍꯥꯏ ꯍꯥꯏꯔꯛꯀꯅꯣꯕ꯫ ꯍꯧꯖꯤꯛꯐꯥꯎ ꯅꯪ ꯅꯆꯤꯟ ꯊꯤꯔꯤ ꯅꯠꯇ꯭ꯔꯣ? ꯂꯨꯄꯥ 20ꯗ ꯄꯤꯔꯛꯑꯣ, ꯇꯌꯥꯔꯁꯤ ꯍꯣꯈ꯭ꯔꯦ, ꯑꯝꯇ ꯐꯣꯠꯂꯨꯒꯦ꯫ ꯂꯨꯄꯥ 20ꯗ ꯄꯤꯔꯛꯑꯣ, ꯑꯩ ꯇꯌꯥꯔꯁꯤ ꯑꯝꯇ ꯐꯣꯠꯂꯨꯒꯦ꯫ ꯏꯅꯥꯎ, ꯅꯪ ꯉꯥꯛꯇꯪ ꯉꯥꯏꯈꯣ꯫ ꯀꯣ, ꯅꯪ ꯑꯍꯦꯟꯕ ꯄꯥꯝꯃꯦꯕ ꯅꯪꯒꯤꯗꯣ? ꯀꯩꯅꯣ ꯇꯧ? ꯍꯥꯏꯔꯣ, ꯅꯆꯤꯟꯗꯣ ꯈꯨꯝꯃꯣ꯫ ꯅꯪ ꯍꯧꯖꯤꯛꯐꯥꯎ ꯑꯍꯦꯟꯕ ꯄꯥꯝꯗꯦ ꯍꯥꯏꯒꯦꯔꯕ ꯅꯪꯁꯦ? ꯂꯨꯄꯥ 20ꯗ ꯄꯤꯔꯛꯑꯣ ꯍꯥꯏꯕ, ꯑꯩ ꯇꯌꯥꯔ ꯑꯝꯇ ꯐꯣꯠꯂꯨꯒꯦ꯫ ꯏꯅꯥꯎ, ꯅꯪꯒꯤꯗꯣ 20ꯗ ꯅꯠꯇꯦ, 50 ꯄꯤꯒꯦ꯫ ꯉꯥꯛꯇꯪ ꯉꯥꯏꯌꯨꯀꯣ, ꯋꯥꯔꯤ ꯑꯝꯇ ꯂꯣꯏꯁꯤꯟꯅꯈꯤꯒꯦ꯫ ꯅꯪ ꯑꯍꯦꯟꯕ ꯄꯥꯝꯗꯦ ꯍꯥꯏꯒꯦꯔꯕ ꯅꯪꯁꯦ? ꯅꯪ ꯑꯍꯦꯟꯕ ꯄꯥꯝꯃꯤꯗꯣ ꯁꯨꯡꯍꯥꯏ ꯍꯥꯏꯔꯛꯀꯅꯣꯕ ꯑꯩꯉꯣꯟꯗ꯫ ꯑꯍꯦꯟꯕ ꯄꯥꯝꯗꯅ ꯃꯌꯨꯝ ꯄꯥꯟꯊꯣꯛꯑꯕꯁꯤꯃꯛꯇꯗ ꯑꯍꯦꯟꯕ ꯄꯥꯝꯗꯦ, ꯑꯍꯦꯟꯕ ꯄꯥꯝꯗꯦ ꯁꯤꯕꯨ ꯀꯩꯅꯣ ꯁꯤꯕꯣ? ꯅꯆꯤꯟꯗꯣ ꯈꯨꯝꯃꯨꯅꯦ꯫ ꯅꯪ ꯑꯍꯦꯟꯕ ꯄꯥꯝꯃꯦꯕ ꯋꯥꯍꯩꯗꯣ ꯁꯨꯡꯍꯥꯏ ꯍꯥꯏꯔꯛꯀꯅꯣꯕ ꯑꯩꯉꯣꯟꯗ꯫ ꯑꯩꯅ ꯉꯁꯤ ꯌꯨꯝ ꯄꯥꯜꯂꯤꯁꯦ, ꯑꯩꯁꯦ ꯑꯍꯦꯟꯕ ꯄꯥꯝꯗꯦꯁꯦ ꯈꯪꯍꯟꯒꯦꯅꯅꯦ꯫ ꯑꯣ, ꯅꯌꯨꯝ ꯄꯥꯟꯊꯣꯛꯑ ꯑꯍꯦꯟꯕ ꯄꯥꯝꯗꯦ ꯈꯪꯍꯟꯗꯣꯏꯕ ꯅꯪꯒꯤꯁꯦ? ꯅꯪ ꯑꯍꯦꯟꯕ ꯄꯥꯝꯃꯦꯗꯣ ꯍꯥꯏꯔꯛꯀꯅꯣ ꯍꯥꯏꯕꯅꯦ꯫ ꯑꯍꯦꯟꯕ ꯄꯥꯝꯗꯦꯁꯦ ꯈꯪꯍꯟꯒꯦꯅꯅꯦ ꯑꯩꯅ ꯉꯁꯤ ꯌꯨꯝ ꯄꯥꯜꯂꯤꯁꯦ꯫ ꯃꯌꯨꯝ ꯄꯥꯟꯗꯅꯃꯛꯇ ꯂꯩꯔꯕꯅꯤꯅ ꯑꯍꯦꯟꯕ ꯄꯥꯝꯗꯦ ꯈꯪꯍꯟꯒꯦꯅꯅꯦ꯫ ꯑꯩ ꯀꯃꯥꯏꯅ ꯈꯪꯍꯟꯗꯣꯏꯕ ꯅꯪ? ꯈꯪꯍꯜꯂꯣꯅꯦ ꯑꯝꯇ꯫ ꯁꯨꯡꯄꯥꯝ ꯄꯥꯝꯗꯦꯕ ꯑꯩ꯫ ꯈꯪꯍꯜꯂꯨꯅꯦ ꯑꯗꯨꯗꯤ꯫ ꯅꯪ ꯑꯍꯦꯟꯕ ꯌꯥꯝ ꯈꯪꯅꯤꯡꯕ꯭ꯔꯥ? ꯅꯪ ꯌꯥꯝ ꯈꯪꯅꯤꯡꯕ꯭ꯔꯥ? ꯅꯪꯅ ꯑꯩꯁꯦ ꯑꯍꯦꯟꯕ ꯄꯥꯝꯃꯦ ꯄꯥꯝꯃꯦ ꯍꯥꯏꯕꯗꯨꯒꯤꯅꯦ꯫ ꯇꯨ, ꯑꯩꯒꯤ ꯅꯨꯄꯥꯁꯦ ꯔꯤꯛꯁꯣ ꯗ꯭ꯔꯥꯏꯚꯔꯅꯦ꯫ ꯃꯉꯣꯟꯗ ꯑꯩ ꯆꯪꯗꯅꯅꯦ ꯈꯜꯂꯤꯁꯦ꯫ ꯑꯩ ꯑꯍꯦꯟꯕ ꯄꯥꯝꯗꯦꯁꯦ ꯈꯪꯍꯟꯒꯦꯅ꯫ ꯀꯃꯥꯏꯅ ꯇꯧꯕ? ꯑꯣ, ꯅꯪꯒꯤꯁꯤꯗꯤ ꯑꯍꯦꯟꯕ ꯄꯥꯝꯗꯦ ꯍꯧꯖꯤꯛꯁꯨ ꯑꯗꯨꯝ ꯍꯥꯏꯔꯤꯅꯦ꯫ ꯃꯥꯒꯤꯗꯤ ꯔꯤꯛꯁꯣꯗꯁꯨ ꯂꯩꯔꯤ, ꯑꯩꯒꯤꯗꯤ ꯀꯗꯥꯏ? ꯍꯧꯖꯤꯛꯇ ꯑꯩꯈꯣꯏꯒꯤ ꯃꯥꯡꯗ ꯆꯠꯈꯤꯕ ꯅꯨꯄꯥꯗꯣ ꯅꯪꯅ ꯇꯥꯟꯅꯔ ꯌꯦꯡꯉꯤꯗꯣ ꯑꯍꯦꯟꯕ ꯄꯥꯝꯕꯩ ꯅꯠꯇ꯭ꯔꯣ ꯅꯪ? ꯃꯤꯠꯃꯥꯡꯁꯤꯗ ꯆꯠꯄ ꯅꯨꯄꯥꯗꯨꯗꯤ ꯆꯨꯝꯅ ꯌꯦꯡꯕꯁꯤꯗ ꯃꯤꯠꯆꯥꯟꯅꯔꯨꯕꯗꯣ ꯑꯩꯅꯔ ꯍꯥꯏꯕꯅꯤꯗ꯫ ꯃꯤꯠꯃꯥꯡꯗ ꯅꯨꯄꯤ ꯃꯌꯥꯝ ꯆꯠꯈꯤ, ꯑꯩ ꯅꯣꯡꯇ ꯁꯨꯃꯥꯏꯅ ꯌꯦꯡꯕ꯭ꯔꯣ? ꯑꯣ, ꯑꯩꯁꯦ ꯅꯪꯗꯤ ꯃꯤꯠꯃꯥꯡ ꯇꯥꯟꯅꯩꯗꯨꯗꯤ꯫ ꯍꯣꯏ, ꯑꯩꯁꯦ ꯁꯨꯃꯥꯏꯅ ꯇꯧꯔ ꯌꯦꯡꯈ꯭ꯔꯕ? ꯌꯦꯡꯉꯤꯗꯨꯗꯤ꯫ ꯀꯔꯝ ꯀꯥꯟꯗ ꯌꯦꯡꯉꯤꯕ?